ngasidiне are pawa mo ngang na dripaw ne nang ta da dine sungan haloi har sin aino noi da la isi ke arak surage ba mathong ja da ba nang inu pa du na mi gi marol kokthong man loksil laga sibam na bang khangdana sikredana ira nasa na ha oidana atopada na yum palaga singni habi sunati ngasigi numitane ingkhol sira kaino lai khayam ta da ba yaro ira 하이마, 까이노 낭네 투미네 숨레이시보. 낭낭 감가다부도 하유. 감다감드라가네. 낭기 인콜제 민원데 요원게라 나트라가 아일라호 하이브라. 따다나 옌비바기 옌비바 타 아홉마리 각다디 옌비요. 마시다 감다감드라가네. 따다나 하이브도다 아듬 떡시. 나티 낭기 nga이바 하리시보. 까야락티 수라게 봐. 까야락티 수라. 베마 한다 키스나 로이보 오시고 시덕이디네 낭 따드부 파테 하이노 해 세우니디 강느가 싱니디 강다바 응 마, 미 마카다 क्या कुछ लगी तो ना 붕아 오와기 마카 타바다부 ပတ်ပတ် 가슈 칼루누다 이자시데 라이나 담바마 마라이나 락자니 마, लाइव क्रब बाजी बुपल लगा हे ngang मसे इतावंगम थे hingonje yon dhokraga kaidano umchakrajima 가다이드노 이마 이자나 잣가도리버시보 윰제 낭바지나 이마 이자기다막도 사비람바네 윰머시 타독두나 이마 까이동가이도 수잘로 adudi ma migi minong sase kyam kuina khangi doino 이자나 마삭 톡바 미모 오이드리 파우버디 이마 칸키네 하행 이자나 미락된 방암라바 마땀두다 ngasi imai si abu tu katsane yeng liba miyeng singche manga ka haigat pangamdana non tharaga chatpado imi sina uba phangdri phawbadi ima khangkhini e 나티봉도 너희 나마 아시비나 다다락브라 하 마시 마진지 쿠미네 마시도 기제 마진지 양 쿠미네 마시다 하나게 나진도 공고다나 지마 아따이 시디 로이네 야래 시기 피시마디네 마라 카라피 이고 호이니 아이수 잉호드레네 ngaktang hek sen hodabda moina thokpa mi ta tawri 아두니 마코이디네 ngahak leitana senadaba yadabani ado mathangdadi ichimana khara phajana senabiuko hoi hoi adu mai taw tare ado re phaya gam ta yaudri sibu yawning dre ne yaudri ro karigino ba यावनिंगबगी हायरगदी याम यावनिंग खरजानीदा मिरमदा चटपगी खुदुंग चाबगसे याम नाथोका पोनीदा मिरोनगा लेत्रे आइना चथोका कांदा इपा निपासे मतोमदे युमसिदा लेहौनी खनबदा अमत्ते ही यावनिंगुदी adu oiragana nupa nupa do matik su chare aphabi nupi ma yengaga ko ek yum pansan birodana
ꯑꯗꯨ ꯑꯣꯏꯔꯗꯤ ꯏꯕꯦꯝꯃꯗꯁꯨ ꯑꯗꯨꯝ ꯀꯣꯝꯃꯅꯤ ꯑꯩꯁꯨ ꯈꯜꯂꯤꯕꯅꯤ ꯏꯆꯦ ꯈꯟꯕꯅꯗꯤ ꯀꯥꯟꯅꯔꯨꯏꯌꯦ ꯊꯕꯛ ꯑꯣꯏꯅꯅꯦ ꯁꯠ ꯁꯠ ꯍꯦꯛꯇ ꯄꯥꯡꯊꯣꯛꯅꯕ ꯇꯧꯁꯤ ꯍꯣꯏꯅꯦ ꯄꯥꯡꯊꯣꯛꯑꯁꯤꯅꯦ ꯑꯗꯣ ꯏꯆꯦ ꯃꯅꯥ ꯈꯪꯕ ꯃꯤꯒ ꯂꯩꯖꯕ꯭ꯔꯣ ꯂꯩꯕꯨꯗꯤ ꯀꯔꯤꯒꯤ ꯂꯩꯇꯅꯦꯒꯦ ꯑꯗꯨꯗ 이베마 호이가 삭발레 만나봐 오이로이드라 간자버기 와니다. 에 이제마 아이기 밤다디 어두군바 가심 레제데다. 아이기부 마사 파라가 로레 시타니. 아도 아이나 하이자가다바 아마디 레이. 하이마 까이누 하유네. 아이코이 붕어디 누피기 말한 마툼 아옹 아온디 라이라다나 루홍바기 밍다 아노 아펜 아랑아락 amate yaba janate hairi sinadi potloi phawba sentingi haiduna setpaga yaroi dui jalo hera adubudi kedobagi yaroi duino hoine potloi phawba setpa yaroi haidi nate macha dream ate gidi khangdi poloi gidi poison khuraina sepamuk phajaba ate atopalam do mandi sema hoine magi potloi di ꯑꯩꯈꯣꯏ ꯅꯥꯠꯀꯤ ꯑꯣꯏꯕ ꯏꯄꯥ ꯏꯄꯨꯅ ꯊꯝꯕꯤꯔꯝꯕ ꯃꯌꯦꯛ ꯃꯁꯣꯟ ꯉꯥꯛꯇ ꯁꯤꯖꯤꯟꯅꯩ ꯍꯥꯏꯅꯦ ꯑꯗꯨꯗꯤ ꯐꯔꯦꯅꯦ ꯅꯪꯅ ꯑꯗꯨꯝꯅ ꯍꯥꯏꯔꯕꯅꯤꯅ ꯋꯥꯐꯝꯁꯦ ꯃꯈꯥ ꯆꯠꯊꯅꯕ ꯇꯧꯔꯁꯤꯀꯣ 다닝템 ꯑꯩ ꯋꯥ ꯑꯝꯇ ꯍꯪꯒꯦꯅꯦ ꯀꯩ ꯋꯥꯅꯣ ꯍꯪꯉꯨꯅꯦ 다닝템ꯒ ꯎꯅꯕ ꯈꯨꯗꯤꯡꯒꯤ ꯑꯩꯁꯦ ꯐꯅ ꯇꯨꯃꯤꯟꯅꯗꯤ ꯂꯥꯛꯆꯕꯅꯤ ꯑꯗꯣ ꯗꯥꯅꯤꯡꯊꯦꯝꯅ ꯍꯦꯛꯇ ꯈꯪꯉꯤꯁꯦ ꯀꯃꯥꯏꯅꯅꯣ ꯈꯪꯅꯤꯡꯕ꯭ꯔꯥ ꯈꯪꯅꯤꯡꯉꯤ ꯃꯤꯍꯨꯟꯁꯦ ꯐꯥꯎꯕ꯭ꯔꯥ ꯅꯪꯒꯤ ꯃꯤꯍꯨꯟꯁꯦ ꯀꯩꯗꯧꯔꯒꯦ ꯑꯩꯅ ꯁꯤꯗ꯭ꯔꯤꯐꯥꯎ ꯊꯃꯣꯏꯁꯤꯗ ꯆꯣꯡꯗꯅ ꯂꯩꯍꯧꯔꯒꯗꯕ ꯃꯤꯍꯨꯟꯁꯦ ꯅꯪꯒꯤ ꯈꯣꯡꯊꯥꯡꯒꯤ ꯃꯈꯣꯜꯅꯤ 다닝템 ꯅꯪ ꯑꯩꯕꯨ ꯑꯗꯨꯛꯀꯤ ꯃꯇꯤꯛ ꯅꯨꯡꯁꯤꯕ꯭ꯔꯥ ꯅꯨꯡꯁꯤ ꯅꯪꯗꯤ ꯑꯩꯁꯨ 다닝템ꯕꯨ ꯌꯥꯝ ꯅꯨꯡꯁꯤ ꯑꯗꯣ ꯅꯨꯡꯁꯤꯕ ꯍꯦꯜꯂꯒ ꯊꯃꯣꯏꯗ ꯑꯀꯤꯕ ꯐꯥꯎꯔꯛꯇꯕꯁꯨ ꯅꯠꯇꯦ ꯑꯩꯁꯨ ꯑꯉꯝꯕ ꯊꯥꯗꯅ ꯍꯣꯠꯅꯗꯕꯗꯤ ꯅꯠꯇꯦꯅ ꯑꯩ ꯅꯪꯕꯨꯗꯤ ꯀꯩꯗꯧꯅꯨꯡꯗ ꯊꯥꯗꯣꯛꯈꯤꯅꯤꯡꯗꯦ ꯅꯪꯒꯤꯗꯃꯛ ꯊꯋꯥꯏ ꯐꯥꯎꯕ ꯀꯠꯊꯣꯛꯄꯗ ꯆꯤꯡꯅꯒꯦꯅꯁꯨ ꯅꯤꯡꯗꯦ ꯑꯗꯨꯕꯨ ꯀꯔꯤꯒꯨꯝꯕ ꯑꯩꯅ ꯃꯥꯏꯊꯤꯕ ꯋꯥꯍꯩꯗꯣ 다닝템ꯒꯤ ꯆꯤꯝꯕꯥꯜꯗꯒꯤ ꯇꯥꯗ꯭ꯔꯤꯉꯩꯗ ꯑꯩ ꯇꯥꯏꯕꯪꯄꯥꯜꯁꯦ ꯊꯥꯗꯣꯛꯄ ꯉꯝꯕ ꯑꯣꯏꯒꯦ ꯌꯥꯔꯗ꯭ꯔꯥ ꯍꯧꯔꯁꯤꯔꯥ 이베마 이만 하리세 năng 야다 야담 ꯑꯩ ꯂꯨꯍꯣꯡꯈꯤꯔꯣꯏꯗ 이마나 실리세 이사기 뚱기 칼라가 판나바 하리바네 누파도 타베 인캉 떠바 마북 모파 파크라바 누파네 이사나네 하잉 아들 레이라가네 누가이나 떠비가 도리바네 이마 나사보수 얌나 윰시다 레헤닝드시부 그이기노 이마 헤이 앙아우비 이사부 윰시다 까나나 레헤닝디 하리노네 시군부 구동 사바세 빡빡 락바 나띠네 ꯑꯁꯦꯡꯕꯅꯦ ꯏꯆꯦ 이마ꯅꯕꯨ ꯑꯩꯈꯣꯏ ꯐꯠꯇꯅꯕ ꯍꯥꯏꯒꯗ꯭ꯔꯣ ꯍꯦ ꯑꯉꯥꯡ ꯅꯪ ꯀꯩ ꯈꯪꯉꯦ ꯑꯗꯨ ꯑꯣꯏꯔꯒ ꯅꯪ ꯍꯦꯛ ꯍꯣꯡꯉꯣꯗꯅ ꯑꯩꯒꯤ ꯋꯥꯗꯤꯅꯦ ꯐꯕꯨ ꯐꯔꯗꯤ ꯅꯍꯥꯟꯅ ꯌꯥꯔꯅꯤ ꯏꯆꯦ ꯂꯩꯔꯤꯅ ꯈꯔ ꯈꯟꯊꯕꯤꯕꯩ ꯋꯥꯅꯤ ꯑꯗꯨꯁꯨꯅꯦ ꯌꯥꯗ ꯌꯥꯔꯛꯇ꯭ꯔꯗꯤꯅꯦ ꯊꯣꯛꯏꯇ ꯄꯥꯟꯈꯤꯗꯣꯏꯖꯥꯅꯤꯀꯣ ꯑꯗꯨꯅꯅꯦ ꯆꯦꯛꯁꯤꯜꯂꯣꯕ ꯑꯣ ꯑꯉꯥꯡꯁꯤꯗꯤ ꯅꯍꯥꯟꯒ ꯌꯨꯝ ꯄꯥꯅꯤꯡꯉꯒ ꯂꯩꯔꯤꯕꯣꯔꯦ ꯑꯩ ꯂꯩꯕꯁꯤꯗ ꯌꯥꯝ ꯅꯨꯡꯉꯥꯏꯇ꯭ꯔꯦ ꯁꯤꯅꯤꯅꯦ ꯅꯠꯇꯦꯗ ꯁꯨꯝ ꯍꯥꯏꯕꯅꯤꯗ ꯏꯆꯦꯁꯤꯁꯨ ꯁꯥꯎꯒꯟꯈ꯭ꯔ ꯄꯣꯠꯅꯤ ꯐꯔꯦ ꯐꯔꯦ ꯅꯃꯥꯅ ꯆꯥꯅꯦ ꯉꯥꯡꯅꯍꯧꯔꯣ ꯇꯥꯟꯅꯍꯧꯔꯣ ꯑꯩꯒꯗꯤꯅꯦ ꯌꯥꯎꯍꯟꯕꯤꯔꯛꯑꯅꯨ ꯍꯩꯃ ꯑꯉꯥꯎꯕꯤꯁꯤꯗꯤ ꯕꯨꯡꯉꯣ ꯏꯃꯥꯅꯅꯦ ꯆꯥꯛꯀ ꯂꯣꯏꯔꯝꯃꯕꯅꯤ ꯆꯥꯛꯇꯣ ꯏꯪꯅꯦꯅ ꯊꯤꯔꯝꯗꯕꯅꯤ ꯅꯪꯅ ꯊꯤꯔꯒ ꯆꯥꯔꯣꯀꯣ ꯍꯣꯏ ꯃꯥ ꯏꯃꯥ ꯀꯩꯊꯦꯜ ꯆꯠꯂꯒꯦ ꯊꯦꯡꯈ꯭ꯔꯦꯕ ꯍꯣꯏ ꯃꯥ ꯍꯥꯏ ꯂꯥꯏꯔꯤꯛꯇ ꯄꯥꯗꯅ ꯂꯩꯗꯅ ꯆꯥꯛꯇꯣ ꯃꯇꯝ ꯆꯥꯅ ꯆꯥꯗ꯭ꯔꯗꯤ ꯅꯁꯥꯗꯨ ꯁꯣꯛꯂꯛꯑꯅꯤꯅꯦ ꯆꯥꯛꯇꯣ ꯃꯇꯝ ꯆꯥꯅ ꯆꯥꯎꯀꯣ
ꯌꯦꯡꯉꯣꯏ ꯁꯣꯗꯤꯅꯦ ꯏꯃꯥꯅ ꯃꯄꯥꯟꯗ ꯂꯣꯟꯁꯤꯜꯂꯝꯃꯒꯦꯀꯣ ꯍꯣꯏ ꯏꯃꯥ ꯃꯃꯥꯡꯒꯤ ꯅꯪ ꯃꯥ ꯃꯦꯔꯥ ꯂꯥꯛꯑꯗꯤ ꯈꯨꯝꯃꯨ ꯂꯥꯛꯎꯅꯨꯀꯣ ꯑꯩ ꯆꯠꯂꯦ ꯑꯁ ꯀꯔꯤꯅꯣ ꯌꯨꯝꯁꯤꯕꯨ ꯑꯩꯅ ꯑꯔꯥꯛ ꯈꯨꯗꯤꯡꯒꯤ ꯁꯣ ꯂꯣꯜꯂꯤꯁꯤꯕꯣ ꯂꯣꯏ ꯁꯤꯈ꯭ꯔꯖꯥꯠꯂꯅꯦ ꯑꯁ ꯍꯪꯒꯗꯕꯁꯨ ꯀꯅꯥꯝꯇ ꯎꯗꯦ ꯏꯔ ꯑꯩꯗꯤ ꯏꯀꯥꯏꯗꯅ ꯏꯕꯦꯝꯃꯗ ꯋꯥꯁꯦ ꯍꯧꯗꯣꯛꯏꯁꯤꯔ ꯈꯜꯂꯝꯃꯕꯅꯤ ꯀꯔꯤꯒꯤ ꯏꯀꯥꯏꯗꯣꯏꯅꯣ ꯏꯆꯦꯃ ꯑꯩꯗꯤ ꯏꯆꯦꯃꯒꯤ ꯏꯆꯥꯅꯨꯄꯤ ꯂꯩ ꯍꯥꯏꯕ ꯄꯨꯡꯀꯥꯎꯕꯨ ꯀꯥꯎꯊꯣꯛꯎꯔꯦ ꯃꯁꯛꯅꯒ ꯐꯖꯔꯤꯕ ꯑꯩꯒꯤ ꯊꯋꯥꯏꯅ ꯈꯣꯏꯗꯥꯖꯔꯦ ꯌꯥꯔꯦ ꯏꯆꯦꯃ ꯏꯕꯦꯝꯃꯅꯕꯨꯗꯤ ꯌꯥꯔꯦ ꯍꯥꯏꯕꯤꯔꯤꯕ ꯑꯗꯨꯗ ꯅꯅꯥꯎꯄꯥꯗꯨꯅ ꯄꯥꯝꯗꯦ ꯌꯥꯗꯦ ꯍꯥꯏꯔꯗꯤ ꯀꯝꯗꯧꯕ ꯑꯩꯗꯤꯅꯦ ꯌꯨꯝꯁꯤꯗꯅꯦ ꯑꯃꯨꯛ ꯍꯟꯅ ꯈꯣꯡꯒꯨꯟ ꯇꯥꯕ ꯉꯝꯗꯧ ꯃꯥꯟꯗꯦ ꯍꯦꯔꯥ ꯃꯆꯤ ꯑꯩꯅ ꯃꯥꯒꯤ ꯐꯅꯕ ꯍꯥꯏꯕꯗꯕꯨ ꯃꯥꯅ ꯌꯥꯗ ꯌꯥꯏ ꯍꯥꯏꯕ꯭ꯔꯣ ꯑꯗꯨꯒꯤꯗꯤ ꯀꯩꯝꯇ ꯈꯜꯂꯨꯅꯨ ꯏꯆꯦꯃ ꯍꯣꯏꯗ ꯃꯣꯏꯒꯤ ꯐꯅꯕ ꯍꯥꯏꯕꯗꯕꯨ ꯑꯗꯨꯅꯤ ꯏꯆꯦꯃ ꯋꯥꯔꯤꯁꯨ ꯅꯨꯡꯉꯥꯏꯔꯤ ꯏꯆꯦꯁꯨꯅꯦ ꯁꯦꯟ ꯈꯔ ꯊꯧꯔꯨꯒꯗꯕ ꯂꯩ ꯏꯆꯦ ꯆꯠꯅꯕ ꯇꯧꯔꯒꯦꯀꯣ ꯍꯣꯏ ꯍꯣꯏ ꯍꯩꯃ ꯐꯣꯟ ꯅꯝꯕꯔ ꯄꯤꯔꯦꯀꯣ ꯄꯤꯔꯦ ꯏꯆꯦꯃ ꯌꯥꯔꯦ ꯊꯤꯟꯗ꯭ꯔꯁꯨ ꯌꯥꯔꯦ ꯋꯥꯔꯤꯁꯨ ꯑꯁꯨꯛ ꯅꯨꯡꯉꯥꯏꯔꯁꯤꯗꯕꯨ ꯂꯩꯍꯧꯔꯣ ꯆꯠꯂꯒꯦꯀꯣ 이제마 레허라기고 아둠 붕어 제 세 나한 이제나 하이바 누피두기 포토가 폰 넘버가니세 마밍나 아잉비 까위 제 오피스 할락부터 망아리 나래 사는지라 야부디 야이 아두도 이제나네 마삭시 yenhaninda tawbani 이제는 오빠마디 애기들 좀 야래다 그동너로도이노 샘진 사질라가 까버 포도도 영어드나 아두 셔럭푸디 폰도 파우 파우나가네 다이렉트 오는 오늘자게 가다 폰 넘버도 빼모 파레 파우나로 아도 마가 소이다나디 파우 파우노고 호이바 아이쇼이드나 파우나게바 난기네 파우게 하라가네 헤헤 하이독포도 한닥디 야로이고 아스 아코이시에 시마바 파우게바 파레 Hello? 할로 Kana oibirabno? 소는 내부사 강미라모 소음다 개군바 와암 다이자게 도착했다 Karigi wafam oibirabno? 아이불라는 로비가노 근데뭐 알라만시나 실리벌로 온 것이다 야르가디 소음나 야비르까노 Kaino haisibo? Luhongma pamidragana aingonda thangjanbibagi mahutta somna haidokbibadi kai kaige मधु सोमना खंबगी कैसु कानब लेतब्राइन खल अदुगा कैगुम तंगाई फदन लोंग तारगसु अदोम नुंगाइना लेबा फंगनी हाइबसिमति खनबिरुन Hello? 아, юм주부 미 레이트로.
그는 너희들이 잘래. 어, 따다, 아, 처음들 냉장비로. 너희 다 이제 까이 노비 마. 하, 너희 다 이제 까이 노. 아, 야, 아이 밤을 아프나티. 따다, ngài ngài 마땀 가직당가 ngài 비마, 아이 와양 왕은 거. 깨암도 꾸이래. 윰 졸론살가 로퍼들 까나로 있니 비마. 따다, 이마이 자보 묵다디 눅시비. 까리기 눅시버 노네. 낭이 누빠도 너 파고 눅시버 마 찜다 빨람 들어가. 아이네 그래도 왜 눅시 웃더봐. 좀 들어. 깐마 주고 암로이다 바나브도 첸마야맘 타다래. 까이슈 까나로 있네. 아이네 그야라 하나 하이드로. 하이비들 야들면 파레들은 후직디. 나만 사부수 뭐 탁탁 어헌 봐. 아두가 낭이 누빠도수 시범나 봉콩들 시크레드나. 아마 붕어, ngài 코. 이마가 닝티나 앙나게. 시야. 미기 말은 행동계들이 레이터들 막간 디가 부독고 살아야 되나? 마음의 센도 소이드는 싱하니 나시기 딜랭비로 ngài 코 이붕어. 예. 에이, 아시기 놈때네. 시엔도라 인골게 세상도라 아마디 부드나 한기가다만 낭이 마음은 디나테. 시야. ngang na ting 부독 대셔로. 에이, 나 숙나 많아버싱나 수놈로 센달리 시바이네. 달루 돼. 오이쇼 오이로이답다. 오피샤르기 멍거지 멍잡 살아야 되나? ꯀꯩꯗꯧꯕꯩ ꯉꯝꯃꯣꯏꯗꯣꯏꯅꯣ 이비 뭐시나 까나? ꯑꯩ ꯌꯨꯝꯁꯤꯒꯤ ꯃꯤꯅꯦ ꯃꯥꯃꯒꯤ ꯁꯦꯟꯐꯝꯗꯣ ꯀꯌꯥꯅꯣ ꯍꯥꯏꯕꯤꯔꯛꯑꯣ ꯇꯝꯐꯥ ꯍꯥꯏꯔꯛꯑꯣꯅꯦ 아, 뚜. 센도이네 셀렙네 분나 리싱 니푸 마방가 짜트리 양카이. 아, 리싱 양카이 네두니. ꯑꯣ ꯑꯗꯨ ꯈꯛꯀꯤꯔꯣ ꯃꯥꯃꯅ ꯉꯁꯥꯏꯗꯒꯤ ꯀ꯭ꯋꯥꯛ ꯇꯧꯅ ꯆꯕꯦꯡ ꯉꯥꯡꯉꯝꯃꯤꯁꯦ ꯅꯨꯄꯤꯒ ꯑꯣꯏꯔꯗꯤꯕ ꯃꯤ ꯈꯠꯅꯗꯅ ꯁꯤꯅꯤꯍꯦ ꯁꯦ ꯃꯥꯃꯒꯤ ꯁꯦꯟꯐꯝꯗꯣ ꯁꯤꯒꯤ ꯂꯤꯛꯁꯤꯅ ꯍꯦꯜꯂꯕꯅꯤ ꯁꯤ ꯀꯥꯏꯊꯣꯛꯂꯒꯅꯦ ꯂꯧꯕꯤꯔꯣ ꯑꯗꯨꯒ ꯀꯥꯏꯊꯣꯛꯂꯒ ꯑꯍꯦꯟꯕ ꯁꯦꯜꯗꯨꯁꯨ ꯑꯗꯨꯝ ꯃꯥꯃꯅ ꯑꯗꯨꯝ ꯂꯧꯕꯤꯔꯣ 또 서마이네 살살 빠우도 파우너라머디. 사이가 강렬이지 강렬은 비더라도. 파래. 아이 리포트 방합니다. 아묵 살라게네. ꯌꯥꯔꯦ ꯃꯥꯃ ꯂꯦꯡꯕꯤꯔꯣ 비마, ngasi디 이자기 짜오로 볼라말라마 돈칠래. 이마 이자부 타와이 하비리버시 마땀 뿜보다 까오부야 데꼬 이붕어. 비마, 싸가 다키시고 이마 잘로루게 라오 이몽장아시 라오. ꯇꯝꯐꯥ ꯅꯪꯒꯤꯁꯦ ꯑꯩꯕꯨ ꯏꯀꯥꯏꯕ ꯄꯤꯔꯤꯔꯥ ꯑꯁ ꯑꯃꯨꯛ ꯍꯧꯔꯛꯑꯕꯣ ꯌꯨꯝꯁꯤꯒꯤ ꯃꯥꯏ ꯉꯥꯛꯄ ꯍꯥꯏꯕꯁꯦ ꯑꯩꯒꯤꯁꯨ ꯃꯥꯏꯅꯤ ꯑꯩꯒꯤꯁꯨ ꯏꯊꯧꯅꯤ ꯑꯩꯈꯣꯏ ꯆꯦꯒꯤ ꯂꯨꯍꯣꯡꯕꯩ ꯀꯥꯔꯠꯅꯦ ꯑꯗꯣ ꯅꯪꯕꯨ ꯉꯁꯤ ꯊꯕꯛ ꯂꯩꯕ꯭ꯔꯣ ꯂꯩꯇꯦ ꯂꯩꯇ꯭ꯔꯗꯤ ꯂꯥꯛꯑꯣ ꯂꯣꯏꯁꯜꯂꯣ ꯁꯤ ꯏꯟꯚꯤꯇꯦꯁꯟ ꯃꯌꯥꯝꯁꯦ ꯏꯕꯥꯅꯤ ꯑꯝꯇ ꯊꯤꯃꯤꯟꯅꯧꯁꯦꯕ ꯀꯣ ꯁꯤ ꯂꯥꯛꯑꯣ ꯂꯣꯏꯁꯜꯂꯨꯔꯣꯕ ꯀꯗꯥꯏꯋꯥꯏꯗꯅꯦ ꯍꯥꯏꯒꯦ ꯁ꯭ꯋꯥꯏꯗꯅꯦꯗꯤ ꯍꯥꯏꯕꯅꯤ ꯑꯩ ꯃꯄꯥꯗꯣ ꯈꯪꯗ꯭ꯔꯤ ꯇꯨ ꯑꯥꯗꯩ ꯃꯤꯁꯤꯗ ꯍꯪꯉꯁꯤ ꯀꯩꯅꯣꯝꯇ ꯍꯪꯖꯒꯦꯕ ꯀꯩꯁꯥꯝ ꯊꯣꯏꯕꯤ ꯍꯣꯏꯒꯤ ꯌꯨꯝꯁꯤꯕꯨ ꯀꯥꯏꯋꯥꯏꯗꯅꯣ ꯑꯣꯏꯅꯥ ꯊꯪꯕꯒꯤ ꯂꯝꯕꯦꯟꯁꯦ ꯁꯤꯗ ꯆꯪꯉꯦꯅ ꯑꯗꯨꯒ ꯃꯥꯏ ꯃꯌꯨꯝꯗ ꯂꯩꯔꯝꯃꯅꯤ ꯑꯁ ꯌꯨꯝꯁꯤꯐꯥꯎꯗꯤ ꯁꯥꯊꯤꯟ ꯐꯖꯗ꯭ꯔꯣ ꯀꯅꯥ ꯑꯣꯏꯖꯥꯠꯅꯣ ꯐꯖꯕꯅꯦ ꯑꯩꯈꯣꯏꯗ ꯉꯁꯥꯏ ꯁꯦꯟ ꯊꯧꯕ ꯂꯥꯛꯄ ꯍꯅꯨꯕꯗꯣ ꯑꯗꯨꯒꯤꯅꯤ ꯑꯦ ꯌꯥꯝ ꯄꯥꯝꯃꯨꯏꯌꯦ ꯁꯛꯊꯥꯗꯨꯒ ꯁꯤꯒꯨꯝꯕ ꯌꯨꯝ ꯁꯥꯔꯝꯒꯅꯤ ꯊꯥꯖꯗꯦꯅꯦ ꯁꯦꯟꯗꯣꯏ ꯆꯥꯕꯅꯕꯨ ꯀꯩꯗꯧꯕꯩ ꯁꯥ ꯉꯝꯃꯣꯏꯗꯣꯏꯅꯣ ꯑꯗꯣ ꯌꯨꯝꯁꯤꯗꯤ ꯑꯗꯨꯝ ꯌꯥꯏꯍꯦ ꯑꯩꯒꯤ ꯑꯣꯏꯕꯒ ꯐꯪꯖꯔꯗꯤ ꯅꯨꯡꯉꯥꯏꯖꯔꯅꯤꯗ ꯑꯁꯦꯡꯕꯩ ꯅꯨꯡꯉꯥꯏꯒꯗ꯭ꯔꯅꯦ ꯅꯨꯡꯉꯥꯏꯅꯤꯕꯣ ꯑꯦꯁꯤꯒ ꯄꯥꯜꯂꯗꯅ ꯑꯁ ꯌꯥꯝ ꯅꯨꯡꯉꯥꯏꯅꯤꯗ ꯑꯩꯗꯤ ꯃꯄꯥꯟꯒ ꯁꯨꯛꯊꯣꯛ ꯊꯣꯛꯑꯣꯏ ꯌꯥꯝ ꯄꯥꯝꯃꯒꯅ
ꯗ꯭ꯔꯛ ꯆꯥꯕ ꯃꯆꯥꯅꯨꯄꯥ ꯑꯃ ꯂꯩꯕꯅꯤ ꯑꯗꯨ ꯐꯥꯔꯒ ꯀꯣꯛ ꯂꯩꯁꯜꯂꯨ ꯀꯩꯅꯣ ꯑꯣ ꯅꯪꯗꯤ ꯅꯍꯥꯟꯈꯩ ꯑꯩꯉꯣꯟꯗꯒꯤ ꯂꯥꯞꯊꯣꯛꯅꯤꯡꯉꯤꯖꯥ ꯑꯣꯏꯔꯦ ꯐꯩ ꯐꯩ ꯁꯤꯗꯤ ꯃꯦꯔꯥ ꯇꯥꯒꯤ ꯁꯅꯥꯔꯩꯒ ꯆꯞ ꯃꯥꯟꯅꯩꯍꯦ ꯍꯥꯎ ꯀꯥꯏꯗꯩꯅꯣ ꯀꯤꯀꯣ 또미 또미 만나오는 또미 ꯑꯩꯒꯤꯅꯦ ꯃꯉꯣꯟꯗ ꯃꯤꯌꯦꯡ ꯀꯥꯔꯟ ꯆꯠꯂꯝꯕ ꯈꯨꯗꯤꯡꯃꯛ ꯑꯩꯅ ꯂꯦꯞꯅ ꯊꯥꯔꯣꯏ 한진 한진 틀려서 ꯊꯃꯣꯏꯁꯦ ꯊꯧꯔꯕ ꯅꯪꯒꯤ ꯇꯦꯟꯖꯤꯟꯅ 한진 한진 틀려서 ꯊꯃꯣꯏꯁꯦ ꯊꯧꯔꯕ ꯅꯪꯒꯤ ꯇꯦꯟꯖꯤꯟꯅ ꯆꯩꯅ ꯈꯨꯗꯤꯡ ꯏꯔꯥꯡꯅꯤ ꯊꯃꯣꯏꯗ ꯁꯩꯊꯦꯡ ꯈꯨꯗꯤꯡ ꯃꯣꯃꯣꯅꯤ ꯆꯤꯟꯕꯥꯟꯗ ꯅꯪꯒꯤ ꯅꯁꯛꯇꯨꯅ ꯅꯪꯒꯤ 서방도나 ꯉꯥꯎꯍꯟꯕꯤꯔꯦ ꯑꯩꯍꯥꯛꯁꯦ 시간이 짜너가니 낭디 아이게 타와이니 아이게 합장니 말림기 콩차치나 웃라이나 올라파 가이르바 야로이 낭디 아이게 눅시바시디 말림기 콩차치나 웃라이나 올라파 가이르바 야로이 낭디 아이게 눅시바시디 타와이가 합장다 이쪽에 우리 곰나이 또 밑한다 라우나 땅나를 키로 농시바 이쪽에 우리 곰나이 또 밑한다 닝저바 통작에 닝어기 먹복세 어이 비오는 나에게 깜찍이 콩로 한진 틀렸어 탐모이세 타오라보는 기 땡진나 짜이나 코딩 이랑니 탐모이다 세팅 코딩 모모니 찜바다 남기나 샷도나 남기 서방도나 마마한 비례 학생 이마! 하이 ꯀꯩꯗꯧꯔꯒꯦ ꯏꯕꯨꯡꯉꯣ 이마 ꯅꯪ 망골 바우다 까칼루바 ꯀꯔꯤꯅꯣꯕ ꯀꯩꯗꯧꯔꯒꯦ ꯍꯥꯏꯕ 까다 까칼루바 이마 이빼마 ꯀꯔꯤ ꯑꯃꯨꯛ ꯇꯧꯔꯖꯥꯠꯅꯣꯅꯦ ꯀꯔꯤ ꯑꯃꯨꯛ ꯇꯧꯔꯒꯦ ꯃꯤ ꯃꯇꯝꯁꯦ ꯌꯧꯈ꯭ꯔꯦ ꯃꯤ ꯑꯩꯕꯨ ꯊꯕꯛ ꯑꯃꯠꯇ ꯅꯪꯍꯧꯔꯔꯣꯏ ꯃꯤ
मा अइना फैजोम सेटपसि कमदौया इस इमादी नहांगै खंबु खंगुदे इचादी केथौरदी याम फजाजानिना सिदे नंबो युमगे फैजोमदे सेतदना कनादगी मुवाइरुरि नोइमी अखोइदि मथोंग चाबा फैजोम अमता लेतमनिना खoi तातों पोइदे वाइरुमनेबा अदो मुन नों तेंगो वइमा अवाइबा मानब्राबा काइदौबोय मानजरुनेगे इचाना सेतपदबो अवाइबदी तोखरो बोरबु मानझलकदौरेने खoi माजिमा हाइदा हाइजलुरदी हेंजलादवने इमा अदुदे अय मुक्ता चलुगी चलुरो चले फजै हे इचानु पासे हेलो हेलो अफा दानी थे नंग लाबो लाए काय लेगे अई सुमांग फमनी फमो आई थोक लागे को दाकोरो हौजिक मदुगी मतम नत्रे दाकोरो यम सिदगी आई हौजिक कमाइना थोलकदोइनो आई ngमलो मिया ममांगदा इमाबु संगा थालंबदी आई सुंगा ngमलोये दाकोरो अइना कयारा खाइजबददी दाकोरो न ताबी खिदब नत्रो हौजिकती मतम हेले आइबु पुगदबगी सुमांगना माना ngaiduna leirabane दाकोरो नंग आइबुदी वारोगनुको चे कनानो चे इमानबीने ओ मपान लेबने लुहोंग याव फंगरोइना नुगाइतदना तौरई जानिदा लाओ पोलोई सेलुरसे मयाम ने गाइना होरे चे बोर्ड ला माले आई बोर्डो मसक फजबरे युंगे चे बोर्डो मसक फजमा हाइमा इचे बोर्डो मसक फजमा फजब्रोने सेम भाई फजमा Malemgi khongchat sina ut loina ola fa kaina bayaroi nangi aigi nungsiba sidi thawaiga hakchanga kaina bayada bagu lapna tamna laikhinu nungsibi yetpiu urigumna nai tomai ngonda
ꯂꯥꯞꯅ ꯇꯥꯝꯅ ꯂꯩꯈꯤꯅꯨ ꯅꯨꯡꯁꯤꯕꯤ ꯌꯦꯠꯄꯤꯌꯨ ꯎꯔꯤꯒꯨꯝꯅ ꯅꯥꯏꯇꯣꯝꯃꯩꯉꯣꯟꯗ ꯅꯤꯡꯖꯕ ꯊꯨꯡꯖꯒꯦꯅꯦ ꯑꯩꯒꯤ ꯃꯄꯣꯛꯁꯦ ꯑꯣꯏꯕꯤꯌꯨ ꯅꯪꯅ ꯑꯩꯒꯤ ꯄꯨꯟꯁꯤꯒꯤ ꯍꯧꯖꯤꯛꯁꯤꯕꯨ ꯀꯅꯥ ꯇꯨꯝꯅꯔꯤꯒꯦ? ꯍꯥ? ꯅꯠꯇꯦ ꯃꯐꯝꯁꯤ ꯅꯣꯏ ꯑꯥ ꯌꯨꯝꯅꯤ ꯀꯥꯏ ꯈꯜꯂꯨꯔꯕꯣ? ꯁꯤ ꯆꯥꯏꯔꯤꯕ ꯃꯈꯥ ꯆꯥꯏꯔꯤꯕꯁꯤ ꯆꯦꯛ ꯍꯣꯜꯂꯛꯀꯦꯅ ꯊꯨꯜꯂꯨꯁꯤꯜꯂꯨ ꯆꯣ. Hey, nang kapito kayo no? Ha? Asina kayo arbo? Asina kayo arbo mi? Oh, tabag tukag to begini ne. Nawa na ini kanga dine. Imungi tabang ngang subutu suka to buta ba? Yam kamning berna? Ha? Yam kamning berna? Masih tu kan ini naik nan long masih akan nasi hai kerana natro. Macam macam naik ni natro. Nang yang kau kata boleh di ni, boleh Allah melak pada ni, nang siapa? The Airtel subscriber you are calling is currently busy. Please call again later. Bima. Kay hagi na ma? Mau yeni na isi malai. Nangi sado lora po. Lora na ma. Adu di sado ani kata puthoro. Hoy. Puthorage. Luhongbado yawge di khanjabani. Ada ana yek yawbusdane lakpa ngamhongdare. Yaide sema. Hayeng chakawbado ina yawra lore. Adu tadabu kari oina ngamdabanu sema. Kari oinege thakchan sasallaga khanaba haurini dana. Khangdeda moi nupasing sina tawrise. Inama cha. Kada. Iche cha paise. Nangai di miro leitabagi wabado hujikti nanaw nupi laabanina. Khara makai di komani dana. Hoi, komani ise. Masakna phajariba,
이베만기 밍두부 까리 까우에바. ꯇꯝꯐ 아잉비 까우 이제. 마삭나 머롬 파자리바. 이베만나 롬바 싸제 통나 하고도 말리. 강데데시. 이나우 누피네나 타갓바디 나티. ꯂꯩꯀꯥꯏꯁꯤꯗꯅꯦ ꯑꯩꯈꯣꯏ ꯑꯏꯪꯕꯤꯃꯨꯛ ꯐꯖꯕꯗꯤ ꯑꯇꯣꯞꯄ ꯑꯃ ꯂꯩꯔꯝꯗꯧ ꯃꯥꯟꯗꯦꯕꯣ 이베마 이나마 ꯅꯉꯣꯟꯗ ꯋꯥ ꯑꯃ ꯃꯦꯜꯍꯧꯗꯕ ꯌꯥꯗ꯭ꯔꯦ ꯅꯠꯇ꯭ꯔꯗꯤ ꯋꯥꯁꯦ ꯀꯥꯏꯅꯔꯛꯀꯗꯣꯔꯦ ꯀꯩ ꯋꯥꯐꯝ ꯑꯣꯏꯔꯕꯅꯣ ꯏꯅꯝꯃ ꯌꯦꯡꯉꯣꯏ ꯉꯁꯤ ꯅꯪꯅ ꯑꯩꯈꯣꯏꯒꯤ ꯏꯕꯨꯡꯉꯣꯗ ꯂꯨꯍꯣꯡꯗꯨꯅ ꯂꯩꯔꯛꯏꯕꯁꯦ ꯃꯥꯗꯤꯅꯦ ꯅꯪꯒꯤ ꯅꯆꯦ ꯑꯏꯪꯕꯤꯅꯦꯅ ꯈꯜꯂꯤꯕꯅꯤ ꯑꯩꯅꯁꯨ ꯃꯉꯣꯟꯗ ꯍꯥꯏꯗꯣꯛꯇꯦ ꯀꯔꯤꯒꯨꯝꯕ ꯃꯥꯅ ꯋꯥꯐꯝꯁꯦ ꯈꯪꯈ꯭ꯔꯕꯗꯤ ꯇꯨꯡꯗ ꯑꯀꯥꯏꯕ ꯂꯥꯛꯀꯗ꯭ꯔꯥ ꯈꯟꯕꯗꯒꯤ ꯑꯗꯨꯅ ꯅꯪꯒꯤ ꯃꯤꯡꯁꯦ ꯑꯏꯪꯕꯤ ꯀꯧꯋꯦꯅ ꯈꯨꯝꯃꯨ ꯀꯩꯒꯤꯅꯣ ꯏꯅꯝꯃ 마세 ꯍꯦ ꯆꯥꯂꯣꯂꯕ ꯂꯣꯟꯗ꯭ꯔꯤ ꯏꯃꯥꯇꯣ ꯏꯃꯥꯅ ꯆꯤꯟꯌꯥ ꯁꯦꯡꯉꯩꯗ ꯂꯣꯜꯂꯛꯑꯒꯦ ꯁꯦ ꯀ꯭ꯋꯥ ꯑꯝꯇ ꯂꯧꯔꯨꯆꯣ ꯌꯥꯔꯅꯤ ꯏꯃꯥꯇꯣ ꯑꯩ ꯑꯗꯨꯝ ꯂꯧꯔꯨꯔꯒꯦ ꯏꯕꯨꯡꯉꯣꯗꯣ ꯂꯥꯏꯔꯤꯛ ꯄꯥꯖꯔꯁꯅꯨ ꯍꯦ ꯑꯩꯅ ꯅꯣꯡ ꯐꯥꯗꯣ ꯑꯉꯥꯡꯁꯤꯗ ꯄꯥꯈꯣꯟ ꯍꯥꯏꯕꯁꯦ ꯅꯪꯁꯨ ꯌꯥꯝ ꯌꯦꯠꯂꯤꯁꯦ ꯀꯩꯒꯤꯅꯣ ꯍꯥ ꯌꯦꯠꯄꯩ ꯅꯠꯇꯦ ꯏꯃꯥꯇꯣꯟ ꯏꯕꯨꯡꯉꯣꯁꯦ ꯉꯁꯤ ꯑꯦꯛꯖꯥꯝ ꯂꯩꯕꯅꯦ ꯑꯗꯨꯅ ꯂꯥꯏꯔꯤꯛ ꯄꯥꯖꯔꯁꯅꯨ ꯇꯧꯕ ꯍꯥ ꯀꯔꯤ ꯑꯦꯛꯖꯥꯝꯅꯣꯕ ꯅꯪꯅ ꯍꯦꯛ ꯑꯗꯨꯃꯥꯏꯅ ꯇꯧꯔꯒ ꯊꯕꯛ ꯂꯩꯊꯣꯡꯅꯕ ꯍꯣꯠꯅꯔꯤꯁꯦ ꯀꯩꯒꯤꯅꯣꯕ ꯍꯥ ꯅꯊꯤꯕꯣꯡꯗꯣ ꯅꯣꯏ ꯅꯃꯥ ꯑꯁꯤꯕꯅ ꯊꯥꯗꯔꯛꯄ꯭ꯔꯥ ꯍꯥ ꯏꯃꯥꯇꯣꯟ ꯆꯨꯝꯅ ꯉꯥꯡꯕꯤꯌꯨ ꯂꯥꯏꯌꯣꯛꯈ꯭ꯔꯕ ꯏꯃꯥ ꯄꯜꯂꯒ ꯉꯥꯡꯕꯗꯨꯗꯤ ꯉꯥꯡꯕꯤꯒꯅꯨ ꯉꯁꯤ ꯐꯥꯎꯕ ꯏꯃꯨꯡꯒꯤ ꯊꯕꯛ ꯏꯟꯈꯥꯡꯗ ꯑꯩꯅ ꯅꯠꯇꯅ ꯏꯃꯥꯇꯣꯟꯅ ꯀꯩ ꯌꯥꯎꯕꯤꯈ꯭ꯔꯒꯦ ꯍꯥ ꯃꯆꯤꯟꯁꯦ ꯈꯨꯝꯃꯤꯅꯦ ꯃꯁꯤ ꯅꯨꯄꯤꯁꯦ ꯃꯆꯤꯟꯁꯦ ꯌꯥꯝ ꯈꯨꯝꯃꯤꯅꯦ ꯍꯥꯏꯕ ꯃꯁꯤꯗ ꯍꯥꯠꯂꯒꯦ ꯊꯧꯗꯣꯛꯁꯤꯡ ꯑꯁꯤꯒꯤ ꯏꯔꯣꯟꯅꯨꯡꯗ ꯂꯨꯞꯈꯤꯗꯨꯅ ꯅꯨꯄꯤꯕꯨ ꯇꯥꯊꯤꯕ ꯃꯤꯁꯛ ꯍꯥꯏꯕꯗꯣ ꯑꯣꯏꯔꯛꯈꯤꯕꯅꯤ ꯑꯗꯨꯕꯨ ꯃꯍꯥꯛꯅ ꯌꯥꯗ꯭ꯔꯕꯁꯨ ꯃꯌꯨꯝ ꯃꯀꯩ ꯄꯥꯟꯁꯤꯟꯕꯤꯔꯕꯗꯤ ꯐꯒꯗ꯭ꯔꯥ ꯈꯟꯗꯨꯅ ꯏꯅꯝꯃꯅ ꯅꯆꯦꯒ ꯂꯨꯍꯣꯡꯅꯕ ꯁꯤꯟꯈꯤꯕꯅꯤ ꯑꯗꯨꯅ ꯃꯥꯒꯤ ꯋꯥꯈꯟꯗ ꯆꯨꯗꯨꯅ ꯂꯩꯔꯤꯕ ꯃꯃꯤ ꯑꯁꯦ ꯅꯪ ꯑꯃꯨꯛꯇ ꯃꯨꯊꯠꯄ ꯉꯝꯕ꯭ꯔꯥ ꯌꯦꯡꯉꯣ ꯍꯣꯏ ꯏꯅꯝꯃ ꯐꯔꯦ ꯏꯅꯝꯃꯅꯦ ꯃꯄꯥꯟꯗ ꯆꯥꯏꯔꯤꯕꯁꯤꯡꯁꯦ ꯂꯣꯏꯁꯤꯜꯂꯨꯈꯤꯒꯦꯀꯣ Hey, Kelly! Marfu merengkang dah, Pak? Hey, kasih owner male. Owner. Hey. Zoom itu. Pardon. Ayo ngau deh. Ayo ngau man, bro, ha? 만데 Kaya mo siguro. Nanguna ka na magruhay. Doon na pa na magruhay ro. Mande. Nana swami kaya kang busy ka gano. Napam na sakro na sukyam habis nang sindasate. Maya ko. Nangay kang pame. Ha? Nangay siya kang pame ba? Nangay na to din upam talay tra.
అయినది నువ్వు అంతలైతురా ఎక్కవు నంగపై నువ్వు సిద్ధవునంటే కమా 나와지 융어의 강한 난까이로니 강대요. 아서도 불필요한 로돌라오네. 낭식게일라 사무 강대네. 농시우 승해야 돼. 야돼. 농시로 농시로. 시바양 포스타로 시로도게 공업시니까 로도드노 넌 나팔 로도드노 로도 야몽 작자나 맞다고비로 자 아이 짝 보라게 에이 자라 에이작 중자 자로 낭나도 뭐 사가이네 사비도 없는데 그나마 중자 자로 자 이붕어 할라바 나트라 할래 이나마 유디 탈락프라 마마나바싱나 야다다나 탁리 이나마 사마이나 탁진 자실라누 하바세 야바 거버 레이티에바 ngasidiне aiga sapsabi wa ngangage 이나마 아행 오이나 좀 사나비로 아우직디 보다 하자를 사누다 이나마 시부가난 시로 말림니 시우야 몽라네 야만디 아도디 시다이시나 이나마 얼마니 가다이 시로 마니 이남마니 제 세. 거리기노 이마 다 바라보니 나시 땅아니니 ꯍꯧꯖꯤꯛꯇꯤ ꯅꯪꯁꯨ ꯅꯌꯨꯝꯅ ꯀꯩ ꯄꯥꯜꯂꯕꯅꯤꯅ ꯑꯌꯤꯡꯕꯤꯅ ꯂꯣꯏꯅ ꯄꯥꯟꯅꯖꯔꯅꯤꯗ ꯄꯤꯔꯣ ꯑꯌꯤꯡꯕꯤꯗ ꯄꯤꯁꯤꯟꯖꯔꯣ 이제는 염치게 할래나 이제 좀 바신비오바 제 마네 이나마 야몽 하이세 아춤바네 이나마나 좀 바신비로 야디 ꯍꯧꯖꯤꯛꯇꯤꯅꯦ ꯅꯈꯣꯏ ꯑꯅꯤꯅ ꯂꯣꯏ ꯁꯤꯟꯒꯗꯕꯅꯤ 이나마디 포타라게나 칼레 야래 이비에마다 비신비로 러로다나 빠샬로세 야몽 자세 마카 달라보다 망아리 와라마니 ꯅꯪ ꯑꯝꯇ ꯆꯠꯂꯣ ꯀꯔꯤꯅꯣ ꯍꯪꯕꯤꯔꯨꯆꯣ ꯆꯠꯂꯣ ꯍꯣꯏ ꯆꯠꯂꯣ
ꯑꯁ ꯑꯩꯅ ꯄꯥꯏꯔꯛꯀꯅꯨꯗꯤ ꯄꯥꯏꯔꯛꯀꯅꯨꯗꯅ ꯅꯪꯅ ꯄꯥꯝꯃꯤꯁꯤ ꯀꯩꯅꯣ ꯍꯥ ꯅꯪꯅ ꯁꯨꯌꯥꯝꯅ ꯏꯀꯥꯏꯕ ꯈꯪꯗ꯭ꯔꯤꯁꯤ ꯀꯩꯒꯤꯅꯣ ꯍꯥꯏꯕꯅꯤ ꯅꯪ ꯀꯌꯥꯝ ꯄꯥꯝꯒꯦ ꯍꯥ ꯑꯩꯁꯤ ꯀꯌꯥꯝ ꯄꯥꯝꯒꯦ ꯍꯥꯏꯕꯅꯤ ꯍꯩ ꯑꯗꯨꯃꯥꯏꯅ ꯀꯞꯊ ꯅꯣꯛꯊꯁꯟꯅꯔꯒꯅꯦ ꯊꯃꯣꯏꯁꯤꯗꯅꯦ ꯅꯪꯒꯤ ꯃꯤꯅꯨꯡꯁꯤ ꯃꯆꯦ ꯑꯃ ꯐꯥꯎꯒꯅꯤ ꯈꯜꯂꯨ ꯃꯃꯥ ꯆꯥꯎꯕ ꯁꯦ ꯆꯥ ꯄꯥꯏꯁꯦ ꯌꯥꯅꯤꯗ ꯁꯦ ꯄꯥꯏꯌꯣ 이때마부 ꯀꯝꯗꯧꯔꯤꯒꯦ ꯅꯨꯡꯉꯥꯏꯔꯤꯌꯦ ꯑꯗꯣ ꯆꯥꯎꯕ ꯅꯪ ꯂꯥꯟꯅꯗꯤ ꯈꯟꯒꯅꯨ ꯍꯟꯗꯛ ꯃꯔꯛꯁꯦ ꯑꯩꯈꯣꯏ ꯌꯥꯝꯕꯨꯡꯁꯦ ꯃꯁꯥ ꯈꯔ ꯅꯨꯡꯉꯥꯏꯇꯕ ꯃꯥꯜꯂꯦ ꯑꯩꯈꯣꯏ ꯏꯅꯝꯃꯅꯁꯨ ꯌꯨ ꯇꯣꯏꯅ ꯊꯛꯑꯦꯅ ꯁꯥꯎꯕꯅ ꯂꯣꯏꯔꯕꯅꯦ ꯑꯗꯣ ꯌꯥꯔꯒꯗꯤ ꯑꯩꯈꯣꯏ ꯌꯥꯝꯕꯨꯡꯁꯦ ꯌꯨꯒ ꯑꯝꯇ ꯄꯤꯊꯛꯄꯤꯔꯅꯨꯀꯣ ꯄꯤꯊꯛꯏꯗ ꯌꯥꯝ ꯐꯔꯦ ꯑꯗꯨꯗꯤ ꯃꯥꯂꯦꯝ ꯉꯁꯤ ꯇꯣꯛꯑꯁꯤꯗ ꯀꯩꯗꯧꯔꯒꯦ ꯑꯃꯨꯛ ꯅꯪꯁꯨ ꯑꯅꯥꯕ ꯍꯧꯋꯦꯅ ꯍꯥꯏ ꯍꯌꯦꯡ ꯀꯣꯟꯅ ꯃꯇꯨꯡꯗ ꯄꯨꯜꯂꯁꯤ ꯐꯔꯦ ꯅꯪꯁꯨ ꯄꯣꯊꯥꯅ ꯇꯧꯔꯣ ꯑꯩꯁꯨ ꯆꯠꯂꯒꯦ ꯑꯌꯤꯡꯕꯤ ꯑꯌꯤꯡꯕꯤ ꯆꯥꯎꯕꯗ ꯅꯪ ꯀꯩ ꯍꯥꯏꯔꯨꯒꯦ ꯍꯥ ꯆꯥꯎꯕꯗ ꯅꯪ ꯀꯩ ꯍꯥꯏꯔꯨꯒꯦ ꯍꯥꯏꯕꯅꯤ ꯑꯩ ꯅꯪꯒꯤꯁꯤ ꯅꯉꯣꯟꯗꯅꯤꯅꯦ ꯅꯪ ꯅꯆꯤꯟꯗꯣ ꯈꯨꯝꯃꯔꯣꯏꯗ꯭ꯔꯅ ꯅꯪ ꯈꯨꯝꯃꯔꯣꯏꯅ ꯀꯩꯗꯧꯅꯔꯦ ꯍꯥꯏꯌꯣ ꯀꯩꯗꯧꯅꯔꯒꯦ ꯌꯥꯝꯕꯨꯡ ꯃꯁꯥ ꯉꯝꯗꯦꯅ ꯌꯨ ꯄꯤꯊꯛꯀꯅꯣꯅ ꯍꯥꯏꯕ ꯈꯛꯇꯅꯦ ꯑꯗꯨ ꯈꯛꯀꯤ ꯑꯣꯏꯔꯦ ꯆꯠꯂꯣ ꯂꯩꯀꯥꯏꯅ ꯇꯥꯈ꯭ꯔꯒ ꯈꯠꯅꯕ ꯃꯥꯟꯈꯤꯅꯤ ꯇꯝ ꯉꯥꯡꯅꯧ 이제 까이지 이제는 많이 좀 가깝다니. 마시나 엄 자람님 마세. 에이, 하이비디 아니에. 아이나 라보다 난 김슬레 메로. 가마. 까이노 나는 하이드보. 까도 왜 잣대노? 잣배 야루이. 뭐 두르가는 만을 얘기 하가나 김슬레 알았다 따봐. 이붕어, 나이 코미. 까다이 잣대노. ꯀꯩꯗꯧꯔꯒꯦ ꯅꯪꯅ ꯇ꯭ꯔꯦꯛ ꯐꯤꯌꯥ ꯌꯥꯎꯅꯤ ꯍꯥꯏꯔꯝꯃꯒ ꯀꯣꯏꯆꯦꯟ ꯆꯦꯜꯂꯝꯃꯒ ꯍꯧꯖꯤꯛꯅ ꯌꯥꯎꯔꯣꯏ ꯍꯥꯏꯁꯤꯕꯨ ꯀꯩꯁꯨ ꯇꯧꯗꯦꯗ ꯑꯗꯨꯗꯤ ꯌꯥꯎꯁꯟꯕꯅ ꯐꯠꯇ꯭ꯔꯣ ꯅꯦꯁꯅꯦꯜ ꯊꯥꯛꯀꯤꯅꯤ ꯇꯧꯗꯣꯏꯁꯦ ꯁ꯭ꯋꯥꯏꯗꯒ ꯇꯧꯒꯗꯧ ꯅꯠꯇꯦ ꯁꯤꯒꯨꯝꯕ ꯈꯨꯗꯣꯡꯆꯥꯕꯁꯦ ꯄꯥꯛ ꯐꯪꯄꯣꯟꯇꯦꯅꯦ ꯑꯩꯁꯨ ꯈꯪꯉꯤꯁꯦ ꯑꯌꯤꯡꯕꯤꯅ ꯍꯦꯠ ꯃꯄꯥꯝ ꯆꯠꯈꯤꯕꯗꯒꯤ ꯌꯨꯝꯁꯦ ꯌꯨꯝ ꯑꯣꯏꯗ꯭ꯔꯦ ꯆꯠꯈꯤꯗꯅꯕ ꯑꯩꯅ ꯌꯥꯝꯅ ꯀꯟꯅ ꯍꯣꯠꯅꯕꯅꯦ ꯑꯗꯨꯕꯨ ꯃꯄꯨꯛꯅꯤꯡ ꯅꯨꯡꯁꯤꯈ꯭ꯔ ꯃꯥꯜꯂꯦ ꯑꯩꯅ ꯍꯥꯏꯖꯕ ꯌꯥꯗ꯭ꯔꯦ ꯇꯥꯗꯅ ꯑꯗꯨꯝ ꯆꯠꯈ꯭ꯔꯦ ꯐꯤꯕꯝ ꯑꯁꯤꯗ ꯑꯩꯅ ꯌꯨꯝ ꯊꯥꯗꯣꯛꯇꯨꯅ ꯆꯠꯄꯗꯤ ꯑꯩꯁꯨ ꯆꯠꯅꯤꯡꯗ꯭ꯔꯦ ꯃꯊꯪꯒꯤꯗ ꯑꯣꯏꯅ ꯌꯥꯎꯔꯒꯦ ꯍꯣꯏꯅꯦ ꯑꯗꯨꯁꯨ ꯆꯨꯝꯃꯤꯅꯦ ꯐꯔꯦ ꯑꯩꯁꯨ ꯆꯠꯅꯕ ꯇꯧꯔꯒꯦ ꯑꯗꯨꯒ ꯅꯪ ꯑꯃꯨꯛꯇꯪꯗꯤꯅꯦ ꯈꯟꯗꯕꯅ ꯐꯩꯀꯣ ꯍꯣꯏ ꯏꯆꯦ ꯅꯪꯕꯨ ꯍꯤꯗꯥꯛ ꯀꯔꯤ ꯆꯥꯡ ꯅꯥꯏꯅ ꯆꯥꯕ ꯅꯠꯇ꯭ꯔꯣ? ꯆꯥꯔꯤꯌꯦ. ꯍꯛꯆꯥꯡꯗꯤ ꯀꯝꯗꯧꯒꯦ? ꯍꯛꯆꯥꯡꯒꯤꯗꯤ ꯅꯨꯡꯉꯥꯏꯔꯦ. ꯍꯥꯟꯅꯗꯒꯤ ꯌꯥꯝ ꯏꯝꯄ꯭ꯔꯨꯚ ꯑꯣꯏꯔꯦ. ꯃꯥꯂꯦꯝ, ꯑꯩꯅ ꯁꯤ ꯍꯥꯏꯗꯅ ꯅꯪ ꯂꯥꯟꯅ ꯂꯧꯒꯅꯨ. ꯑꯗꯣ ꯅꯪꯒꯤ ꯍꯛꯆꯥꯡꯒꯤ ꯐꯤꯕꯝꯁꯦ ꯅꯪꯅ ꯐꯒꯠꯍꯟꯒꯦ ꯍꯥꯏꯔꯕꯗꯤ ꯍꯤꯗꯥꯛꯇꯒꯤ ꯍꯦꯟꯅ ꯅꯪꯒꯤ ꯋꯥꯈꯜ ꯑꯃꯗꯤ ꯏꯟꯚꯥꯏꯔꯣꯟꯃꯦꯟ ꯍꯣꯡꯗꯣꯛꯄꯅ ꯍꯦꯟꯅ ꯐꯒꯅꯦꯅ ꯑꯩꯅ ꯈꯜꯂꯦ. ꯗꯣꯛꯇꯔꯅ ꯍꯥꯏꯁꯤꯕꯨ ꯀꯩꯅꯣ? ꯑꯩ ꯋꯥꯈꯜ ꯑꯃ ꯐꯪꯗ꯭ꯔꯦ. ꯑꯩꯅ ꯍꯥꯏꯅꯤꯡꯕꯗꯤ ꯅꯪꯒꯤ ꯍꯛꯆꯥꯡꯁꯤꯗ ꯑꯅꯥꯕ ꯀꯩꯝꯇ ꯂꯩꯇꯦ ꯍꯥꯏꯕꯁꯤꯅꯤ. ꯅꯪꯒꯤ ꯄꯨꯟꯁꯤꯗ ꯊꯦꯡꯅꯈꯤꯕ ꯊꯧꯗꯣꯛꯁꯤꯡ ꯑꯗꯣ ꯀꯥꯎꯊꯣꯛꯄ ꯉꯝꯗꯅ ꯅꯪꯒꯤ ꯋꯥꯈꯜꯗ ꯍꯤꯡꯍꯟꯗꯨꯅ ꯁꯨꯝ ꯊꯝꯈꯤꯕꯗꯨꯅ ꯅꯁꯥꯕꯨ ꯃꯥꯡꯍꯟꯅꯕꯒꯤ ꯃꯆꯥꯛ ꯑꯣꯏꯔꯛꯈꯤꯕꯅꯤ.
ꯄꯨꯝꯅꯃꯛꯁꯤ ꯐꯅ ꯈꯜꯂꯒ ꯀꯥꯎꯊꯣꯛꯅꯕ ꯍꯣꯠꯅꯕꯅ ꯅꯪꯒꯤ ꯑꯁꯦꯡꯕ ꯂꯥꯏꯌꯦꯡ ꯑꯣꯏꯒꯅꯤ. ꯀꯩꯅꯣ ꯗꯣꯛꯇꯔꯅ ꯍꯥꯏꯁꯤꯕꯣ? ꯃꯇꯝ ꯀꯨꯏꯅꯗꯒꯤ ꯅꯥꯗꯨꯅ ꯂꯥꯛꯑꯕ ꯑꯅꯥꯕꯁꯤꯕꯨ ꯉꯁꯤ ꯗꯣꯛꯇꯔꯅ ꯑꯅꯥꯕ ꯂꯩꯇꯦ ꯍꯥꯏꯔꯒ ꯑꯩꯅ ꯍꯦꯛꯇ ꯊꯥꯖꯒꯗꯕ ꯃꯥꯟꯕ꯭ꯔꯣ? ꯑꯗꯨ ꯁꯔꯨꯛ ꯂꯥꯌꯦꯡꯕ ꯉꯝꯃꯔꯣꯏꯅ ꯁꯦꯡꯅ ꯍꯥꯏꯅ ꯐꯠꯇ꯭ꯔꯣ? ꯃꯥꯂꯦꯝ, ꯅꯪ ꯑꯩꯕꯨ ꯁꯥꯎꯒꯅꯨ. ꯑꯩꯅ ꯍꯥꯏꯔꯤꯕꯁꯦ ꯅꯪꯕꯨ ꯃꯨꯟꯅ ꯑꯣꯕꯖꯥꯔꯕ ꯇꯧꯔꯒ ꯑꯃꯗꯤ ꯅꯪꯒꯤ ꯁ꯭ꯇꯦꯠꯃꯦꯟꯒꯤ ꯃꯇꯨꯡ ꯏꯟꯅ ꯍꯥꯏꯕꯅꯤ. ꯅꯪꯒꯤ ꯂꯨꯍꯣꯡꯕ ꯃꯇꯨꯡꯗꯒꯤꯅ ꯉꯁꯤ ꯐꯥꯎꯕ ꯆꯥꯔꯛꯂꯤꯕ ꯍꯤꯗꯥꯛꯁꯤꯡꯁꯦ ꯅꯪꯅ ꯍꯥꯟꯅ ꯆꯥꯔꯝꯕ ꯍꯤꯗꯥꯛꯇꯨꯗꯤ ꯅꯠꯇꯦ. ꯑꯆꯝꯕ ꯍꯤꯗꯥꯛ ꯑꯃꯅꯤ. ꯀꯔꯤꯕ? ꯑꯁꯦꯡꯕꯅꯦ. ꯅꯣꯡꯃꯅꯦ ꯅꯪꯒꯤ ꯃꯤꯁꯦꯁꯇꯣ ꯑꯩꯈꯣꯏ ꯌꯨꯝꯗ ꯂꯥꯛꯑꯝꯃꯤ. ꯀꯩꯅꯣꯝꯇ ꯍꯪꯖꯒꯦꯕ. ꯀꯔꯤ? ꯗꯣꯛꯇꯔ ꯄꯥꯏꯈꯣꯝꯕ ꯍꯣꯏꯒꯤ ꯌꯨꯝ ꯑꯣꯏꯕꯤꯔꯕ꯭ꯔꯣ? ꯃꯥꯅꯦ, ꯑꯩ ꯏꯁꯥꯃꯛꯅꯦ. ꯑꯩꯒꯤ ꯃꯤꯡ ꯇꯝꯐꯥ, ꯃꯥꯂꯦꯝꯒꯤ ꯂꯣꯏꯅꯕꯤꯅꯦ. ꯑꯣ, ꯑꯩꯒꯤꯗ ꯂꯥꯛꯄꯕꯨ ꯀꯔꯤ ꯇꯥꯟꯅꯁꯦꯕ? ꯗꯣꯛꯇꯔꯒ ꯋꯥ ꯑꯝꯇ ꯇꯥꯟꯅꯖꯒꯦꯅ ꯂꯥꯛꯄꯅꯦ. ꯀꯔꯤ ꯃꯇꯥꯡꯒꯤ ꯑꯣꯏꯕꯤꯔꯕꯅꯣ? ꯑꯩꯈꯣꯏ ꯌꯥꯝꯕꯨꯡꯒꯤ ꯋꯥꯐꯝꯅꯦ. ꯗꯣꯛꯇꯔ, ꯃꯥꯒꯤ ꯍꯛꯆꯥꯡꯗ ꯑꯅꯥꯕ ꯀꯩꯝꯇ ꯂꯩꯇꯦ ꯍꯥꯏꯕꯁꯦ ꯑꯩꯒꯤ ꯑꯆꯦꯠꯄ ꯊꯥꯖꯕꯅꯦ. ꯄꯨꯟꯁꯤꯒꯤ ꯅꯤꯡꯉꯝꯗꯕ ꯊꯧꯗꯣꯛ ꯃꯌꯥꯝꯗꯣ ꯀꯥꯎꯊꯣꯛꯄ ꯉꯝꯗꯅ ꯉꯁꯤ ꯃꯥꯒꯤ ꯐꯤꯕꯝꯁꯦ ꯑꯣꯏꯔꯛꯈꯤꯕꯅꯦ ꯈꯜꯂꯦ. ꯄꯨꯝꯅꯃꯛꯁꯦ ꯃꯥꯒꯤ ꯋꯥꯈꯜꯗꯒꯤ ꯊꯣꯛꯂꯛꯄ ꯉꯥꯛꯇꯅꯤ. ꯃꯥꯒꯤ ꯋꯥꯈꯜ ꯑꯃꯗꯤ ꯏꯟꯚꯥꯏꯔꯣꯟꯃꯦꯟ ꯍꯣꯡꯗꯣꯛꯄꯅꯅꯦ ꯃꯥꯒꯤꯗꯤ ꯈ꯭ꯋꯥꯏꯗꯒꯤꯅꯦ ꯑꯁꯦꯡꯕ ꯑꯆꯨꯝꯕ ꯂꯥꯏꯌꯦꯡ ꯑꯣꯏꯒꯅꯤ. ꯑꯗꯨꯗꯤ ꯗꯣꯛꯇꯔ, ꯌꯥꯔꯒꯗꯤ ꯌꯥꯃꯨꯡꯗ ꯊꯥꯔꯤꯕ ꯍꯤꯗꯥꯛꯁꯦ ꯇꯣꯛꯍꯟꯅꯕ ꯄꯥꯝꯕꯩ ꯑꯝꯇꯗꯤ ꯗꯣꯛꯇꯔꯅ ꯁꯤꯟꯕꯤꯕ ꯌꯥꯒꯗ꯭ꯔꯥ? ꯅꯪꯅ ꯍꯤꯗꯥꯛ ꯆꯥꯔꯒ ꯐꯩ ꯍꯥꯏꯕ ꯋꯥꯈꯜꯁꯤꯗ ꯆꯞ ꯌꯨꯡꯅ ꯈꯟꯈꯤꯕ ꯃꯔꯝꯅ ꯏꯕꯥꯅꯤ ꯇꯥꯟꯅꯔꯒꯅꯦ ꯍꯤꯗꯥꯛꯁꯤ ꯁꯤꯟꯇꯣꯛꯈꯤꯕꯅꯤ. ꯇꯝꯐꯥꯗꯣ ꯅꯪꯒꯤꯗꯃꯛ ꯈꯟꯕꯗ ꯊꯋꯥꯏ ꯌꯥꯝ ꯋꯥꯖꯈꯤ. ꯀꯔꯤꯕ? ꯇꯝꯐꯥ ꯍꯥꯏꯕ? ꯗꯣꯛꯇꯔ ꯃꯤꯁꯛꯇꯣ ꯑꯣꯟꯅꯔꯝꯗꯧ ꯃꯥꯜꯂꯦ. ꯑꯩꯒꯤ ꯅꯨꯄꯤꯗꯤ ꯑꯌꯤꯡꯕꯤ ꯀꯧꯏ. ꯑꯗꯣ ꯃꯥꯅꯗꯤ ꯇꯝꯐꯥ ꯍꯥꯏꯔꯝꯃꯤꯅ. ꯃꯥꯂꯦꯝ ꯀꯩꯗꯧꯔꯒꯦ? ꯕꯨꯡꯉꯣ, ꯀꯩꯗꯧꯔꯒꯦ ꯃꯤ ꯅꯪꯕꯣ? ꯀꯩꯗꯧꯔꯒꯦ? ꯏꯆꯦꯗ ꯑꯝꯇ ꯍꯥꯏꯌꯣꯕ. ꯀꯔꯤꯅꯣ ꯅꯪꯅ ꯊꯤꯔꯤꯁꯤꯕꯣ? ꯀꯔꯤꯅꯣ? ꯑꯩꯉꯣꯟꯗ ꯍꯥꯏꯌꯣꯕ ꯁꯦ. ꯀꯩꯅꯣ ꯅꯪꯅ ꯊꯤꯔꯤꯁꯤꯕꯣ? ꯁꯦ, ꯑꯩꯉꯣꯟꯗ ꯍꯥꯏꯌꯣꯕ. ꯀꯩꯗꯧꯔꯒꯦ? ꯀꯔꯤꯅꯣ ꯅꯪꯅ ꯊꯤꯔꯤꯁꯤꯕꯣ? 이봉호, 까리노 너는 지리시고, 까리노 너는 밤이시고, 하요, 이제다 하요. 까리노 너는 지리시고, 하요, 누구를 tak하래? 까리노 너는 밤이시고. 시간 안 오지? 땀파이 미색지가 나누지. 하유지. 땀파이지가 나누. 이치는 노파기데 막 다비 기분시 아두부. 마시로. 나들어가 나누. 구무지. 이치는 노파기데 막 다비 기분시 아두부. 마시로. 하유지 땀파이지가 나누. 하유지. 구모. 그래. ngasi디 와팜마세. 이제 하이르게. ꯅꯪꯒꯤꯗꯃꯛ ꯏꯆꯦꯅ ꯍꯥꯏꯈꯤꯕ ꯃꯤꯁꯛ ꯑꯗꯨꯗꯤ ꯇꯝꯐꯥ ꯅꯠꯇꯦ. ꯅꯪꯅ ꯄꯥꯏꯔꯤꯕ ꯐꯣꯇꯣ ꯃꯥꯒꯤ ꯃꯆꯦ ꯑꯌꯤꯡꯕꯤꯅꯦ. 그래. ꯂꯨꯍꯣꯡꯕ ꯅꯨꯃꯤꯠꯇ ꯑꯌꯤꯡꯕꯤ ꯑꯇꯣꯞꯄ ꯅꯨꯄꯥ ꯑꯃꯗ ꯆꯦꯟꯈꯤ. ꯑꯗꯨꯅ ꯃꯔꯝ ꯑꯣꯏꯔꯒ ꯁꯥꯒꯩ ꯑꯅꯤꯒꯤ ꯃꯥꯏ ꯇꯝꯐꯥꯅ ꯉꯥꯡꯂꯛꯈꯤꯕꯅꯤ. 아두가 숙구입으시는 너박이 fonda 그리기도 먹다 롤라 담미누시 아싱모도 아름드시 그리기누시 아 그리기누 하이브리 ꯅꯪꯅ ꯅꯨꯄꯤꯕꯨ ꯌꯥꯝꯅ ꯇꯥꯊꯤꯕꯗꯨꯗ ꯋꯥꯐꯝ ꯑꯁꯤ ꯍꯥꯏꯗꯣꯛꯂꯒꯗꯤ ꯍꯦꯟꯅ ꯇꯥꯊꯤꯈꯤꯕ ꯌꯥꯏ ꯈꯟꯗꯨꯅ ꯏꯆꯦꯅ ꯋꯥꯐꯝ ꯑꯁꯤ ꯂꯣꯠꯈꯤꯕꯅꯤ. ꯅꯪ ꯏꯆꯦꯕꯨ ꯋꯥꯔꯧꯒꯅꯨ.
ꯃꯁꯤ ꯊꯣꯛꯀꯅꯤꯅ ꯑꯩꯅ ꯅꯍꯥꯟ ꯂꯨꯍꯣꯡꯕꯁꯦ ꯌꯥꯔꯛꯀꯅꯣꯁꯦ ꯍꯥꯏꯈ꯭ꯔꯕ ꯅꯠꯇ꯭ꯔꯣ ꯍꯟꯖꯟ ꯍꯟꯖꯟ ꯍꯥꯏꯔꯤ ꯅꯠꯇ꯭ꯔꯣ ꯅꯪ ꯌꯥꯝ ꯀꯞꯀꯗꯕ ꯑꯣꯏꯔꯗꯤꯅꯦ ꯍꯣꯔꯦꯟ ꯑꯍꯜ ꯑꯃ ꯂꯥꯛꯄꯗꯅꯦ ꯅꯪꯁꯨ ꯌꯥꯎꯔꯝꯕ 마부 레이키브라 마 하이디 낭기세 람비가디 오나데코 나트라가나 이사 파트 비시다 까리 마라로 세게 라이노 낭보 까나데 아리엠바다 마탐 야 망한가노 아이 타박 얌 레이 이마 아이 마부 로라이니 아이 탐 파강 떠오는스게 마양원에 양 와로롱가니 오늘막세 아이는 와칼다 호다 데이 토키 방학다네 아이 마이 마품데 양 랑크리마 이붕어 살로 까나라로 마탐세 탱키 남니 아이 탐 파가 오나드나 나시디 마폰제 다독도는 잘레로이마 낭나 파나 하이두나수 까나라로이냐 마나네 낭가 우나닝디예 아두에가나 마기 마친다기 아이부 차크라이 와이도 마두 따라 차크라게 이마 짝짝 통나마 떠올세 땀파 세 투항오 땀파 야몽 너무 로불라이네 아이 낭이나 폼데 양 랑크리 땀파 라오 야몽 라잉하데 야몽가 뿌니실라실라오 세 투항 타항오 가드로게 땀파 나이 쇼에는 와로랑마니 와로 폼주 퇴 아두부 아이 슈노원다 하이저리드나 아이 양 랑크리 땀파 ꯑꯩꯒꯤ ꯈꯟꯊꯧꯗ ꯋꯥꯈꯜꯁꯤꯅ ꯍꯥꯏꯔꯣꯏꯗꯕ ꯇꯧꯔꯣꯏꯗꯕ ꯊꯕꯛ ꯀꯌꯥ ꯑꯃꯁꯨ ꯇꯧꯈ꯭ꯔꯦ ꯑꯩ ꯅꯪꯒꯤ ꯅꯐꯝꯗ ꯌꯥꯝ ꯂꯥꯟꯈ꯭ꯔꯦ ꯇꯝꯐꯥ ꯅꯪ ꯌꯥꯝꯕꯨ ꯉꯥꯛꯄꯤꯔꯣꯏꯗ꯭ꯔꯣ ꯇꯝꯐꯥ ꯂꯥꯎ ꯌꯨꯝ ꯆꯠꯁꯤ ꯂꯥꯎ ꯁꯦ ꯊꯣꯡꯁꯦ ꯑꯝꯇ ꯍꯥꯡꯉꯣ ꯐꯔꯦ ꯅꯪꯒꯤ ꯋꯥꯈꯜ ꯑꯗꯨ ꯌꯧꯔꯕꯗꯤ ꯑꯩꯁꯨ ꯅꯪꯒꯤ ꯑꯄꯥꯝꯕꯗꯨꯗ ꯌꯦꯜꯂꯔꯣꯏ ꯑꯗꯨꯕꯨ ꯇꯝꯐꯥ ꯅꯪꯒꯤ ꯌꯥꯝꯕꯨꯡꯗꯤ ꯃꯇꯝ ꯆꯨꯞꯄꯗ ꯅꯪꯕꯨ ꯍꯜꯂꯛꯄ ꯉꯥꯏꯔꯝꯈꯤꯅꯤ ꯑꯩ ꯆꯠꯂꯒꯦ ꯑꯩꯕꯨ ꯊꯥꯗꯣꯛꯇꯨꯅ ꯆꯠꯈꯤꯅꯨ ꯌꯥꯝꯕꯨꯡ ꯑꯩ ꯅꯪꯕꯨ ꯅꯨꯡꯁꯤꯌꯦ ꯅꯪ ꯌꯥꯎꯗꯅ ꯍꯤꯡꯕ ꯉꯝꯃꯣꯏ ꯑꯩꯕꯨ ꯊꯥꯗꯣꯛꯀꯅꯨ ꯌꯥꯝꯕꯨꯡ ꯆꯦ ꯀꯞꯀꯅꯨ ꯅꯪ ꯌꯥꯝꯕꯨꯡ ꯂꯩꯔꯤꯁꯤꯗꯤ ꯑꯩ ꯅꯪꯕꯨ ꯄꯨꯟꯁꯤꯒꯤ ꯊꯥꯗꯣꯛꯏ ꯑꯩꯅ ꯋꯥꯁꯛꯏꯁꯤꯅꯤ
हिक्थरगे संबुल से इखुत्सी न पेना अहिंसिना लोइद्रिङै सात पिरो सिंगारेगुम हिक्थरगे संबुल से इखुत्सी न पेना अहिंसिना लोइद्रिङै सात पिरो सिंगारेगुम विथक पिरो नुंसिगी leihi thamoisina pendrifa bithak biro nungsigi leihi thamoisina pendrifa leinagum thodlabi ningolgi mapokni Oijaningde ahingsida leirangi punsigumna leijarage thamoida nangi sacharage nantagi leikoda leijarage thamoida nangi sacharage nantagi leikoda Michik mirau khol tadrava ahingsina loidringai aigi thamoi nungda churamba nungsi mai chakse Michik mirau khol tadrava ahingsina loidringai aigi thamoi nungda churamba nungsi mai chakse muthat piro Nungshi mai chakli thamoidagi thamoida yening hundri fu chakle sanu hi khudin aitagi wakhandu Nungsiva nang sayangakpani Nungsi magi saunda Fauragliva nungsi mai chakse Karam khange Nungsiva nang sayangakpani Nungsi magi saunda Fauragliva nungsi mai chakse Karam na khange Tambiram kha Nungshi mai chakpu mai chakni nangna khallaba tambiramli karigi aibu nungshiba thadopiro ai hapu mai chakto koknaba hitharage sambul se ikhutsi na pena Leina